ꯕꯤꯁꯃꯤꯜꯂꯥꯍꯤꯔ ꯔꯍꯃꯥꯅꯤꯔ ꯔꯍꯤꯝ꯫ ꯅꯨꯡꯁꯤꯖꯔꯕ ꯍꯖꯔꯥꯠꯁꯤꯡ, ꯍꯌꯦꯡ ꯏꯔꯥꯏ ꯅꯨꯃꯤꯠ ꯇꯥꯡ 19 ꯑꯁꯤ ꯌꯥꯝꯅ ꯃꯔꯨ ꯑꯣꯏꯕ ꯅꯨꯃꯤꯠ ꯑꯃꯅꯤ꯫ ꯍꯥꯏꯔꯤꯕ ꯅꯨꯃꯤꯠ ꯑꯁꯤꯗ ꯑꯩꯈꯣꯏ ꯃꯌꯥꯝꯅ ꯊꯥꯊꯈꯤꯕ ꯚꯣꯠ ꯑꯗꯨꯗꯒꯤ ꯈꯟꯒꯠꯂꯛꯂꯒ ꯏꯟꯗꯤꯌꯥ ꯑꯁꯤꯗ ꯄ꯭ꯔꯥꯏꯝ ꯃꯤꯅꯤꯁꯇꯔ ꯀꯅꯥ ꯑꯣꯏꯒꯅꯤ ꯆꯍꯤ 5ꯒꯤ ꯍꯥꯏꯕ ꯑꯗꯨ ꯈꯜꯂꯛꯀꯗꯧꯔꯤꯕꯅꯤ꯫ ꯑꯗꯨꯅ ꯅꯨꯃꯤꯠ ꯑꯁꯤ ꯌꯥꯝꯅ ꯃꯔꯨ ꯑꯣꯏꯕ ꯅꯨꯃꯤꯠꯅꯤ꯫ ꯅꯨꯃꯤꯠ ꯑꯁꯤꯒꯤ ꯃꯇꯥꯡꯗ ꯚꯣꯠꯀꯤ ꯃꯔꯝꯗ ꯑꯩꯈꯣꯏ ꯃꯈꯥ ꯇꯥꯅ ꯋꯥꯐꯝ ꯈꯟꯅꯗ꯭ꯔꯤꯉꯩꯒꯤ ꯃꯃꯥꯡꯗ, ꯑꯍꯥꯟꯕ ꯑꯩꯈꯣꯏ ꯁꯔꯤꯌꯠꯅ ꯚꯣꯠ ꯑꯁꯤꯒꯤ ꯃꯇꯥꯡꯗ ꯀꯔꯤ ꯍꯥꯏꯔꯤꯕꯒꯦ, ꯁꯔꯤꯌꯠꯇ ꯚꯣꯠ ꯑꯁꯤꯒꯤ ꯃꯇꯤꯛ ꯃꯒꯨꯟ ꯀꯌꯥꯝ ꯂꯩꯕꯒꯦ ꯍꯥꯏꯕ ꯑꯗꯨꯒꯤ ꯃꯇꯥꯡꯗ ꯏꯁꯂꯥꯝꯒꯤ ꯄꯥꯎꯖꯦꯜ ꯋꯥꯆꯞ ꯒ꯭ꯔꯨꯞ ꯑꯗꯨꯗ ꯃꯌꯥꯝꯒꯤ ꯄꯥꯎꯈꯨꯝ ꯄꯤꯕꯤꯔꯤꯕ ꯍꯖꯔꯠ ꯃꯧꯂꯥꯅꯥ ꯃꯨꯐꯇꯤ ꯅꯁꯤꯝ ꯁꯥꯍꯕ, ꯃꯍꯥꯛꯀꯤ ꯋꯥꯍꯩ ꯑꯣꯏꯅ ꯑꯩꯈꯣꯏ ꯇꯥꯃꯤꯟꯅꯁꯤ꯫ ꯑꯗꯨꯒꯤ ꯃꯇꯨꯡꯗ ꯃꯔꯨ ꯑꯣꯏꯕ ꯋꯥꯐꯝ ꯈꯔꯁꯨ ꯑꯩꯈꯣꯏ ꯈꯟꯅꯁꯤ, ꯏꯟꯁꯥꯜꯂꯥ꯫ ꯀꯅꯥ ꯀꯅꯥꯒꯨꯝꯕ ꯏꯁꯂꯥꯝꯒꯤ ꯄꯥꯎꯖꯦꯜ ꯋꯥꯆꯞ ꯒ꯭ꯔꯨꯞꯇ ꯌꯥꯎꯖꯗꯕ, ꯌꯥꯎꯗꯤ ꯌꯥꯎꯅꯤꯡꯕ ꯃꯤꯑꯣꯏꯁꯤꯡ ꯂꯩꯕ ꯇꯥꯔꯕꯁꯨ, ꯃꯈꯥꯗ ꯗꯤꯁꯀ꯭ꯔꯤꯞꯁꯟꯗ ꯏꯁꯂꯥꯝꯒꯤ ꯄꯥꯎꯖꯦꯜ ꯋꯥꯆꯞ ꯒ꯭ꯔꯨꯞꯀꯤ ꯂꯤꯡ ꯄꯤꯖꯈ꯭ꯔꯕꯅꯤ꯫ ꯑꯗꯨꯗ ꯆꯪꯉꯛꯑꯒ ꯖꯣꯏꯟ ꯇꯧꯔꯒ ꯑꯗꯨꯝ ꯌꯥꯎꯕ ꯌꯥꯒꯅꯤ꯫ ꯑꯗꯣ ꯑꯩꯈꯣꯏ ꯇꯥꯃꯤꯟꯅꯁꯤ ꯃꯨꯐꯇꯤ ꯁꯥꯍꯕꯅ ꯚꯣꯠꯀꯤ ꯃꯇꯥꯡꯗ ꯀꯔꯤ ꯍꯥꯏꯔꯤꯕꯅꯣ ꯑꯗꯨ꯫ ꯚꯣꯠ ꯑꯁꯤ ꯊꯥꯊꯒꯗꯕꯅꯤ꯫ ꯚꯣꯠ ꯍꯥꯏꯕꯁꯤ ꯅꯤꯡꯊꯧ ꯈꯟꯕꯅꯤ꯫ ꯑꯩꯈꯣꯏꯒꯤ ꯚꯣꯠ ꯑꯁꯤ ꯑꯩꯅ ꯀꯔꯤꯁꯨ ꯂꯩꯇꯦ, ꯀꯩꯇꯧꯗꯦ ꯍꯥꯏꯅ ꯈꯜꯂꯣꯏꯗꯕꯅꯤ꯫ ꯚꯣꯠ ꯊꯥꯊꯕꯁꯤ ꯏꯁꯥꯒꯤ ꯏꯊꯧꯅꯤ, ꯐꯔꯖꯅꯤ, ꯏꯁꯥꯒꯤ ꯗꯥꯏꯇꯅꯤ, ꯇꯧꯗꯕ ꯌꯥꯗꯕꯅꯤ꯫ ꯃꯁꯤꯗ ꯄꯩꯁꯥ ꯄꯤꯗꯦ, ꯊꯥꯊꯔꯣꯏ, ꯄꯩꯁꯥ ꯃꯥꯅ ꯄꯤ, ꯑꯗꯨ ꯃꯉꯣꯟꯗ ꯄꯤꯕ, ꯃꯉꯣꯟꯗ ꯚꯣꯠ ꯊꯥꯊꯒꯗꯕꯅꯤ꯫ ꯈꯨꯗꯤꯡꯃꯛ ꯑꯁꯤ ꯑꯔꯥꯟꯕꯅꯤ꯫ ꯃꯁꯤ ꯖꯥꯏꯖ ꯅꯠꯇꯦ, ꯇꯧꯔꯣꯏꯗꯕꯅꯤ꯫ ꯏꯁꯥꯒꯤ ꯏꯊꯧꯅꯤ, ꯇꯧꯗꯕ ꯌꯥꯗꯕ ꯗꯥꯏꯇꯅꯤ ꯈꯜꯂꯒ, ꯉꯝꯂꯤꯕ ꯃꯈꯩ ꯑꯆꯨꯝꯕ ꯃꯤꯑꯣꯏꯗ ꯈꯜꯂꯒ, ꯗꯤꯟꯒꯤꯗꯃꯛꯇ, ꯁꯔꯤꯌꯠꯀꯤꯗꯃꯛꯇ, ꯑꯩ ꯁꯔꯤꯌꯠꯀꯤ ꯄꯥꯕꯟ ꯇꯧꯐꯝ ꯊꯣꯛꯏ ꯈꯜꯂꯒ ꯍꯥꯏꯔꯤꯕ ꯚꯣꯠ ꯑꯁꯤ ꯊꯥꯊꯒꯗꯕꯅꯤ꯫ ꯚꯣꯠ ꯀꯅꯥꯗ ꯊꯥꯊꯒꯅꯤ? ꯀꯝꯃꯨꯅꯦꯜ ꯅꯥꯏꯗꯕ, ꯃꯤꯌꯥꯝꯒꯤ ꯍꯛꯄꯨ ꯊꯨꯡꯍꯟꯒꯗꯕ, ꯂꯥꯏꯔꯤꯛ ꯂꯥꯏꯁꯨ ꯍꯩꯕ, ꯃꯇꯤꯛ ꯆꯥꯕ ꯃꯤꯗ ꯈꯜꯂꯒ ꯚꯣꯠ ꯊꯥꯊꯒꯗꯕꯅꯤ꯫ ꯚꯣꯠꯀꯤꯗꯃꯛꯇ ꯂꯨꯄꯥ ꯄꯩꯁꯥ ꯂꯧꯕ, ꯀꯔꯤꯒꯨꯝꯕ ꯄꯣꯠ ꯑꯃꯐꯥꯎ ꯆꯥꯕ ꯊꯛꯄ ꯖꯥꯏꯖ ꯅꯠꯇꯦ, ꯍꯔꯥꯝꯅꯤ꯫ ꯑꯗꯨꯅ ꯃꯇꯝ ꯑꯁꯤꯒꯤꯁꯨ ꯑꯣꯏꯅ ꯑꯩꯈꯣꯏꯒꯤ ꯚꯣꯠ ꯑꯁꯤ ꯃꯃꯜ ꯂꯩꯕ ꯄꯣꯠꯅꯤ ꯈꯜꯂꯒ ꯃꯗꯨꯕꯨ ꯄꯥꯡꯊꯣꯛꯐꯝ ꯊꯣꯛꯏ꯫ ꯚꯣꯠ ꯊꯥꯊꯒꯗꯕꯅꯤ꯫ ꯚꯣꯠ ꯊꯥꯊꯔꯣꯏꯁꯤ ꯑꯗꯨꯅꯤ ꯑꯁꯤꯅꯤ ꯍꯥꯏꯕ ꯀꯩꯗꯧꯕ ꯊꯥꯖꯕꯤꯒꯅꯨ, ꯃꯗꯨ ꯑꯔꯥꯟꯕꯅꯤ꯫ ꯑꯗꯨꯅ ꯚꯣꯠ ꯊꯥꯊꯅꯕ ꯃꯤꯑꯣꯏ ꯈꯨꯗꯤꯡꯃꯛꯇ ꯑꯆꯨꯝꯕꯗ, ꯑꯩꯅ ꯑꯄꯥꯝ ꯑꯄꯥꯝꯕꯗ ꯃꯤꯌꯥꯝꯒꯤꯗꯃꯛꯇ ꯀꯥꯟꯅꯒꯗꯕꯗꯤ ꯑꯩꯒꯤ ꯃꯤꯒꯤ ꯅꯥꯏꯔꯣꯏꯗꯕ, ꯃꯤꯆꯪ ꯃꯤꯈꯥꯏ ꯅꯥꯏꯔꯣꯏꯗꯕ, ꯙꯔꯃ ꯈꯥꯏꯔꯣꯏꯗꯕ, ꯑꯗꯨꯒꯨꯝꯕ ꯄꯥꯔꯇꯤ ꯀꯔꯝꯕꯅꯣ, ꯀꯔꯝꯕ ꯃꯤꯅ ꯃꯇꯤꯛ ꯆꯥꯏ, ꯂꯥꯏꯔꯤꯛ ꯂꯥꯏꯁꯨ ꯍꯩꯕ ꯀꯅꯥꯅꯣ ꯈꯜꯂꯒ ꯚꯣꯠ ꯄꯤꯒꯗꯕꯅꯤ꯫ ꯑꯩꯈꯣꯏꯒꯤ ꯃꯨꯐꯇꯤ ꯁꯥꯍꯕꯅ ꯌꯥꯝꯅ ꯐꯖꯕ ꯃꯑꯣꯡꯗ ꯇꯦꯟꯇꯛꯅ ꯚꯣꯠ ꯑꯁꯤꯒꯤ ꯃꯇꯥꯡꯗ ꯋꯥꯐꯝ ꯈꯔ ꯑꯩꯈꯣꯏꯗ ꯅꯤꯡꯁꯤꯡꯕꯤꯔꯤ꯫ ꯃꯁꯤꯗꯒꯤ ꯑꯩꯈꯣꯏ ꯃꯨꯟꯅ ꯈꯟꯊꯔꯁꯤ, ꯚꯣꯠ ꯑꯁꯤ ꯁꯔꯤꯌꯠꯀꯤ ꯃꯤꯠꯌꯦꯡꯗꯁꯨ ꯇꯧꯗ꯭ꯔꯕ ꯌꯥꯗ꯭ꯔꯕ ꯊꯕꯛ ꯑꯃ ꯑꯣꯏꯅ ꯁꯔꯤꯌꯠꯅ ꯊꯝꯕꯤꯔꯤ꯫ ꯑꯗꯨꯅ ꯑꯩꯈꯣꯏ ꯈꯨꯗꯤꯡꯃꯛ ꯂꯣꯏꯅꯃꯛ ꯚꯣꯠ ꯊꯥꯊꯕꯒꯤ ꯋꯥꯈꯜ ꯊꯝꯁꯤ꯫ ꯀꯔꯤꯒꯨꯝꯕ ꯑꯩꯈꯣꯏꯅ ꯚꯣꯠ ꯑꯁꯤꯕꯨ ꯀꯩꯁꯨ ꯅꯠꯇꯦ ꯍꯥꯏꯅ ꯈꯟꯗꯣꯛꯄ ꯇꯥꯔꯕꯗꯤ, ꯃꯗꯨꯒꯤ ꯃꯇꯨꯡꯗ ꯂꯥꯛꯀꯗꯧꯔꯤꯕ ꯆꯍꯤ 5 ꯑꯁꯤ ꯃꯁꯤꯗ ꯑꯩꯈꯣꯏ ꯀꯅꯥꯒꯨꯝꯕ ꯑꯃ ꯐꯥꯎꯕꯗ ꯁꯤꯀꯥꯌꯠ ꯇꯧꯕꯒꯤ ꯍꯛ ꯂꯩꯔꯣꯏ꯫ ꯃꯔꯝꯗꯤ ꯑꯩꯈꯣꯏꯅ ꯈꯟꯕꯒꯤ ꯇꯥꯟꯖꯥ ꯑꯩꯈꯣꯏꯗ ꯄꯤꯔꯛꯂꯕ, ꯅꯈꯣꯏꯒꯤ ꯑꯄꯥꯝꯕ ꯑꯗꯨ ꯈꯜꯍꯧꯔꯣ ꯍꯥꯏꯅ ꯑꯩꯈꯣꯏꯗ ꯃꯣꯀꯥ ꯄꯤꯔꯛꯂꯕ ꯑꯗꯨꯗꯁꯨ ꯑꯩꯈꯣꯏꯅ ꯐꯝꯗꯅ ꯂꯩꯊꯣꯛꯑꯒ ꯉꯥꯏꯍꯥꯛꯇꯪ ꯋꯥꯔꯨꯕ ꯑꯗꯨ ꯇꯟꯕꯒꯤ ꯍꯧꯒꯠꯂꯒ ꯆꯠꯂꯒ ꯊꯥꯊꯔꯨꯒꯗꯕꯗꯨ ꯊꯥꯊꯔꯨꯗ꯭ꯔꯒ, ꯀꯣꯟꯅꯊꯪꯗ ꯑꯩꯈꯣꯏꯅ ꯄꯥꯝꯗꯕ ꯃꯤꯅ ꯑꯩꯈꯣꯏꯒꯤ ꯏꯊꯛꯇ ꯁꯥꯁꯟ ꯇꯧꯔꯛꯄ ꯑꯃꯗꯤ ꯅꯤꯡꯊꯧ ꯑꯣꯏꯔꯒ ꯃꯁꯥꯒꯤ ꯑꯄꯥꯝꯕ ꯆꯂꯥꯏꯔꯛꯄ ꯃꯇꯝꯗ ꯑꯩꯈꯣꯏꯅ ꯃꯗꯨꯗ ꯁꯤꯀ꯭ꯋꯥꯏ ꯇꯧꯕꯗꯤ ꯃꯗꯨ ꯑꯩꯈꯣꯏꯗ ꯇꯧꯕꯒꯤ ꯀꯔꯤꯁꯨ ꯍꯛ ꯂꯩꯔꯣꯏ꯫ ꯑꯗꯨꯒ ꯑꯩꯈꯣꯏꯒꯤ ꯍꯧꯖꯤꯛꯀꯤ ꯃꯔꯛꯇ ꯃꯇꯝꯗ ꯆꯠꯅꯕꯤ ꯑꯣꯏꯅ ꯑꯁꯨꯝꯅ ꯈꯟꯅꯔꯦ, ꯄꯩꯁꯥ ꯄꯤꯔꯕꯗꯤ ꯚꯣꯠ ꯊꯥꯊꯒꯅꯤ, ꯄꯩꯁꯥ ꯄꯤꯗ꯭ꯔꯕꯗꯤ ꯚꯣꯠ ꯊꯥꯊꯔꯣꯏ ꯍꯥꯏꯅ꯫ ꯃꯁꯤꯗ ꯑꯍꯥꯟꯕ ꯑꯩꯈꯣꯏꯅ ꯈꯪꯒꯗꯕꯗꯤ, ꯑꯩꯒꯤ ꯃꯃꯜ ꯂꯩꯔꯕ ꯚꯣꯠ ꯑꯁꯤꯕꯨ ꯑꯩꯈꯣꯏꯅ ꯂꯨꯄꯥ 500 1000ꯗ ꯌꯣꯟꯊꯣꯛꯑꯒ ꯏꯁꯥꯅ ꯄꯥꯝꯕ ꯄꯥꯝꯗꯕ ꯀꯔꯤ ꯑꯃ ꯐꯥꯎꯕ ꯌꯦꯡꯗꯕ ꯑꯃꯗꯤ ꯇꯨꯡꯗ ꯑꯩꯈꯣꯏꯒꯤ ꯄꯨꯟꯁꯤꯗ ꯀꯔꯤ ꯑꯣꯏꯔꯛꯀꯅꯤ ꯍꯥꯏꯕꯗꯤ ꯃꯥꯅ ꯄꯥꯏꯈꯤꯕ ꯇꯥꯔꯒꯗꯤ ꯃꯥꯅ ꯑꯩꯈꯣꯏꯒꯤ ꯀꯔꯤ ꯀꯥꯟꯅꯕ ꯇꯧꯔꯛꯀꯅꯤ, ꯀꯔꯤ ꯀꯥꯟꯅꯗꯕ ꯇꯧꯔꯛꯀꯅꯤ, ꯑꯃꯗꯤ ꯑꯩꯈꯣꯏꯗ ꯀꯔꯤ ꯑꯃꯥꯡꯕ ꯇꯧꯔꯛꯀꯅꯤ ꯍꯥꯏꯕ ꯑꯁꯤꯅꯆꯤꯡꯕ ꯀꯔꯤꯒꯨꯝꯕ ꯑꯃ ꯐꯥꯎꯕ ꯌꯦꯡꯗꯕꯤꯗ, ꯕꯁ ꯑꯩꯈꯣꯏꯗ ꯂꯨꯄꯥ 1000 ꯄꯤꯔꯛꯄ, 500 ꯄꯤꯔꯛꯄꯗꯨ ꯑꯗꯨꯈꯛ ꯌꯦꯡꯉꯒ ꯑꯩꯈꯣꯏꯅ ꯚꯣꯠ ꯊꯥꯗꯣꯛꯈ꯭ꯔꯦ꯫ ꯑꯗꯨꯒ ꯀꯣꯟꯅꯊꯪꯗ ꯃꯗꯨꯗꯒꯤ ꯑꯃꯥꯡꯕ ꯊꯣꯛꯂꯛꯄ ꯃꯇꯝꯗꯅ ꯍꯥꯏ ꯍꯥꯏ ꯇꯧꯕꯗꯤ ꯃꯁꯤ ꯑꯩꯈꯣꯏꯒꯤ ꯏꯔꯥꯟꯅꯅꯤ꯫ ꯑꯗꯨꯅ ꯑꯩꯈꯣꯏꯗ ꯍꯥꯏ ꯍꯥꯏ ꯇꯧꯕꯒꯤ ꯍꯛ ꯀꯔꯤꯁꯨ ꯂꯩꯔꯣꯏ꯫ ꯑꯗꯨꯅ ꯍꯟꯗꯛ ꯇꯧꯒꯗꯧꯔꯤꯕ ꯚꯣꯠ ꯑꯁꯤ ꯌꯥꯝꯅ ꯃꯔꯨ ꯑꯣꯏꯕ ꯑꯃꯗꯤ ꯏꯟꯗꯤꯌꯥ ꯑꯁꯤ ꯃꯁꯥ ꯄꯨꯝꯅꯃꯛ ꯑꯁꯤꯕꯨ ꯆꯍꯤ 5 ꯀꯅꯥꯅ ꯅꯤꯡꯊꯧ ꯑꯣꯏꯒꯅꯤ ꯍꯥꯏꯕ ꯑꯁꯤ ꯈꯟꯒꯗꯧꯔꯤꯕ ꯚꯣꯠꯅꯤ꯫ ꯌꯥꯝꯅ ꯃꯇꯤꯛ ꯃꯒꯨꯟ ꯂꯩꯕ ꯃꯔꯨ ꯑꯣꯏꯕ ꯚꯣꯠꯅꯤ꯫ ꯃꯁꯤ ꯑꯩꯈꯣꯏ ꯈꯨꯗꯤꯡꯃꯛ ꯄꯩꯁꯥ ꯄꯤꯕ ꯄꯤꯗꯕ ꯅꯥꯏꯗꯅ ꯚꯣꯠ ꯑꯁꯤ ꯊꯥꯊꯅꯤꯡꯉꯥꯏꯒꯤ ꯋꯥꯈꯜ ꯊꯝꯒꯗꯕꯅꯤ꯫ ꯀꯔꯤꯒꯨꯝꯕ ꯄꯩꯁꯥ ꯄꯤꯗ꯭ꯔꯦ, ꯑꯗꯨꯅ ꯑꯩꯈꯣꯏ ꯍꯟꯗꯛꯀꯤ ꯚꯣꯠꯁꯤꯗꯤ ꯊꯥꯊꯔꯔꯣꯏ ꯍꯥꯏꯅ ꯌꯨꯝꯗ ꯂꯩꯊꯣꯛꯄ ꯇꯥꯔꯕꯗꯤ ꯃꯗꯨ ꯑꯩꯈꯣꯏꯒꯤ ꯏꯔꯥꯟ ꯑꯣꯏꯒꯅꯤ꯫ ꯍꯧꯖꯤꯛ ꯑꯩꯈꯣꯏ ꯃꯃꯥꯡꯗ ꯃꯨꯐꯇꯤ ꯁꯥꯍꯕꯅ ꯍꯥꯏꯕꯗꯁꯨ ꯇꯥꯈ꯭ꯔꯕꯗꯨꯅꯤ꯫ ꯑꯗꯨꯅ ꯑꯩꯈꯣꯏ ꯈꯨꯗꯤꯡꯃꯛ ꯉꯁꯤ ꯚꯤꯗꯤꯑꯣ ꯑꯁꯤ ꯌꯦꯡꯂꯤꯕ ꯃꯤꯄꯨꯝ ꯈꯨꯗꯤꯡꯃꯛꯅ ꯑꯩꯈꯣꯏ ꯚꯣꯠ ꯊꯥꯊꯒꯦ ꯍꯥꯏꯕꯒꯤ ꯋꯥꯈꯜ ꯊꯃꯣꯏꯗ ꯊꯝꯕꯒ ꯂꯣꯏꯅꯅ ꯋꯥꯐꯝꯁꯤꯡ ꯑꯁꯤꯕꯨ ꯑꯇꯣꯞꯄ ꯃꯤꯑꯣꯏꯁꯤꯡꯗꯁꯨ ꯌꯧꯍꯟꯅꯤꯡꯉꯥꯏꯒꯤ ꯋꯥꯈꯜ ꯊꯝꯁꯤ ꯑꯍꯥꯟꯕꯗ꯫ ꯑꯅꯤꯁꯨꯕꯗ, ꯑꯩꯈꯣꯏ ꯚꯣꯠ ꯊꯥꯊꯔꯒ ꯚꯣꯠ ꯑꯁꯤ ꯀꯅꯥꯗ ꯄꯤꯒꯅꯤ ꯍꯥꯏꯕ ꯑꯗꯨꯒꯤ ꯃꯇꯥꯡꯗ ꯃꯨꯐꯇꯤ ꯁꯥꯍꯕꯅꯁꯨ ꯌꯥꯝꯅ ꯇꯦꯟꯕ ꯃꯑꯣꯡꯗ ꯏꯁꯥꯔꯇꯟ ꯍꯥꯏꯔꯝꯃꯦ꯫ ꯍꯥꯏꯔꯝꯂꯤꯕ ꯋꯥꯐꯝ ꯑꯗꯨꯗ ꯈꯖꯤꯛꯇꯪ ꯃꯈꯥ ꯇꯥꯅ ꯍꯥꯏꯖꯅꯤꯡꯕꯗꯤ, ꯚꯣꯠ ꯑꯁꯤ ꯄꯤꯕ ꯃꯇꯝꯗ ꯌꯥꯝꯅ ꯃꯨꯟꯅ ꯈꯟꯊꯒꯗꯕꯅꯤ, ꯄꯩꯁꯥ ꯄꯤꯕ ꯄꯤꯗꯕ ꯑꯗꯨꯒꯤ ꯑꯃꯠꯇ ꯅꯠꯇꯅ꯫ ꯁꯣꯝꯗꯁꯨ ꯁꯔꯤꯌꯠꯅ ꯚꯣꯠꯀꯤꯗꯃꯛꯇ ꯄꯩꯁꯥ ꯂꯧꯕ ꯍꯔꯥꯝꯅꯤ, ꯚꯣꯠꯀꯤꯅꯦꯅ ꯄꯩꯁꯥ ꯂꯧꯔꯒ ꯆꯥꯔꯤꯕ ꯑꯁꯤꯁꯨ ꯖꯥꯏꯖ ꯅꯠꯇꯦ, ꯍꯔꯥꯝ ꯆꯥꯔꯤꯃꯤ꯫ ꯑꯗꯨ ꯚꯣꯠ ꯑꯁꯤ ꯑꯩꯈꯣꯏꯅ ꯄꯤꯕ ꯃꯇꯝꯗ ꯌꯥꯝꯅ ꯃꯨꯟꯅ ꯈꯟꯊꯒꯗꯕꯗꯤ, ꯍꯥꯏꯔꯤꯕ ꯃꯤ ꯑꯁꯤꯅ ꯑꯩꯈꯣꯏꯒꯤ ꯗꯦꯁ ꯑꯁꯤ, ꯏꯟꯗꯤꯌꯥ ꯑꯁꯤ ꯄꯥꯏꯔꯛꯑꯒ ꯃꯥꯅ ꯑꯩꯈꯣꯏꯒꯤꯗꯃꯛꯇ ꯀꯔꯤ ꯀꯥꯟꯅꯕ ꯇꯧꯕꯤꯔꯛꯀꯅꯤ ꯍꯥꯏꯕ ꯑꯍꯥꯟꯕꯗ ꯑꯩꯈꯣꯏꯅ ꯌꯦꯡꯒꯗꯕꯁꯤ, ꯑꯃꯗꯤ ꯑꯩꯈꯣꯏꯒꯤ ꯏꯁꯂꯥꯝꯗ ꯌꯦꯛꯅꯕ ꯊꯝꯕ ꯃꯤꯔꯥ ꯊꯝꯗꯕ ꯃꯤꯔꯥ ꯍꯥꯏꯕ ꯑꯁꯤꯁꯨ ꯑꯩꯈꯣꯏ ꯌꯥꯝꯅ ꯃꯨꯟꯅ ꯌꯦꯡꯐꯝ ꯊꯣꯛꯏ꯫ ꯅꯠꯇꯕ ꯇꯥꯔꯕꯗꯤ ꯑꯩꯈꯣꯏꯅ ꯚꯣꯠꯇꯤ ꯄꯤꯖꯜꯂꯨꯔꯒ ꯑꯩꯈꯣꯏꯒꯤ ꯏꯁꯂꯥꯝꯒꯤ ꯌꯦꯛꯅꯕ ꯃꯤ ꯑꯣꯏꯔꯝꯂꯕꯗꯤ ꯑꯩꯅ ꯄꯤꯔꯤꯕ ꯚꯣꯠ ꯑꯗꯨ ꯑꯗꯨꯛꯀꯤ ꯃꯇꯤꯛ ꯑꯩ ꯒꯨꯅꯥꯒꯥꯔ ꯑꯣꯏꯒꯅꯤ꯫ ꯑꯗꯨꯅ ꯏꯁꯂꯥꯝꯒꯤ ꯌꯦꯛꯅꯕ ꯃꯤ ꯑꯣꯏꯔꯤꯕ꯭ꯔꯥ ꯑꯣꯏꯗꯕ꯭ꯔꯥ ꯍꯥꯏꯕ ꯑꯁꯤꯁꯨ ꯌꯥꯝꯅ ꯃꯨꯟꯅ ꯌꯦꯡꯒꯗꯕꯅꯤ꯫ ꯑꯃꯗꯤ ꯑꯩꯈꯣꯏꯒꯤ ꯏꯟꯗꯤꯌꯥ ꯑꯁꯤꯕꯨ ꯆꯥꯎꯈꯠꯅꯤꯡꯉꯥꯏꯒꯤꯗꯃꯛꯇ ꯀꯔꯤ ꯀꯔꯤ ꯇꯧꯔꯤꯕꯒꯦ ꯍꯥꯏꯕ ꯑꯗꯨꯁꯨ ꯌꯥꯝꯅ ꯃꯨꯟꯅ ꯈꯟꯊꯒꯗꯕꯅꯤ꯫ ꯉꯁꯤ ꯑꯩꯒꯤ ꯃꯔꯤ ꯃꯇꯥ ꯑꯃ ꯚꯣꯠ ꯂꯦꯞꯄꯦ꯫ ꯍꯥꯏꯔꯤꯕ ꯃꯔꯤ ꯃꯇꯥ ꯑꯁꯤ ꯏꯟꯗꯤꯌꯥ ꯑꯁꯤꯒꯤ ꯆꯥꯎꯈꯠꯅꯤꯡꯉꯥꯏꯒꯤꯗ ꯀꯔꯤ ꯑꯃ ꯐꯥꯎꯕ ꯇꯧꯗꯕ ꯃꯨꯁꯜꯃꯥꯟꯒꯤ ꯌꯦꯛꯅꯕ ꯑꯣꯏꯔꯤꯕ ꯄꯥꯔꯇꯤꯗꯒꯤ ꯚꯣꯠ ꯂꯦꯞꯂꯛꯑꯦ꯫ ꯑꯗꯣ ꯑꯩꯅ ꯑꯩꯒꯤ ꯃꯔꯤ ꯃꯇꯥꯅꯤ ꯍꯥꯏꯗꯨꯅ ꯃꯉꯣꯟꯗ ꯚꯣꯠ ꯄꯤꯗ꯭ꯔꯗꯤ ꯅꯨꯡꯉꯥꯏꯈ꯭ꯔꯔꯣꯏꯅ ꯑꯩꯅ ꯀꯩꯒꯨꯝꯕ ꯃꯉꯣꯟꯗ ꯚꯣꯠ ꯄꯤꯕ ꯇꯥꯔꯕꯗꯤ, ꯃꯥ ꯈꯛꯀꯤ ꯈꯜꯂꯒ ꯑꯩꯅ ꯑꯩꯒꯤ ꯃꯃꯜ ꯂꯩꯔꯕ ꯚꯣꯠ ꯑꯁꯤ ꯏꯁꯂꯥꯝꯒꯤ ꯌꯦꯛꯅꯕ ꯑꯃꯗꯤ ꯏꯟꯗꯤꯌꯥꯕꯨ ꯆꯥꯎꯈꯠꯅꯤꯡꯉꯥꯏꯒꯤ ꯂꯝꯕꯤꯗ ꯄꯨꯔꯛꯄ ꯉꯝꯗꯕ ꯃꯤꯗ ꯚꯣꯠ ꯄꯤꯖꯜꯂꯒ ꯏꯟꯗꯤꯌꯥ ꯄꯥꯏꯍꯟꯕꯒ ꯆꯞ ꯃꯥꯟꯅꯒꯅꯤ꯫ ꯃꯥꯟꯅꯕ ꯈꯛꯇ ꯅꯠꯇꯦ, ꯕꯜꯀꯤ ꯑꯗꯨꯃꯥꯏꯅ ꯑꯣꯏꯒꯗꯧꯔꯤꯕꯅꯤ꯫ ꯑꯗꯨꯅ ꯑꯩꯈꯣꯏ ꯄꯤꯕ ꯃꯇꯝꯗ ꯌꯥꯝꯅ ꯃꯨꯟꯅ ꯈꯟꯊꯔꯒ, ꯂꯥꯏꯔꯤꯛ ꯂꯥꯏꯁꯨ ꯍꯩꯕ ꯑꯃꯗꯤ ꯏꯟꯗꯤꯌꯥ ꯑꯁꯤꯕꯨ ꯑꯋꯥꯡꯕ ꯊꯥꯛꯇ ꯄꯨꯈꯠꯄ ꯉꯝꯕ ꯃꯤ ꯈꯜꯂꯒ ꯚꯣꯠ ꯄꯤꯒꯗꯕꯅꯤ꯫ ꯀꯔꯤꯒꯨꯝꯕ ꯏꯁꯂꯥꯝꯒꯤ ꯌꯦꯛꯅꯕ ꯃꯤ ꯑꯣꯏꯕ ꯇꯥꯔꯕꯗꯤ ꯃꯗꯨꯗ ꯚꯣꯠ ꯄꯤꯐꯝ ꯊꯣꯛꯇꯦ, ꯄꯤꯔꯣꯏꯁꯤ ꯏꯟꯁꯥꯜꯂꯥ꯫ ꯑꯗꯨꯒ ꯄꯩꯁꯥ ꯈꯔꯒꯤꯗꯃꯛꯇ ꯑꯩꯈꯣꯏꯅ ꯚꯣꯠ ꯊꯥꯊꯗꯕꯤꯗ ꯇꯣꯛꯄꯁꯨ ꯇꯧꯔꯣꯏꯁꯤ꯫ ꯁꯤꯒꯤ ꯄꯥꯔꯂꯤꯌꯥꯃꯦꯟꯒꯤ ꯚꯣꯠꯁꯤ ꯅꯠꯇꯕꯤꯗ ꯑꯩꯈꯣꯏꯒꯤ ꯃꯅꯤꯄꯨꯔꯒꯤ ꯑꯣꯏꯅ MLAs ꯈꯟꯕ ꯃꯇꯝꯒꯤ ꯚꯣꯠꯁꯤꯡꯗꯗꯤ ꯌꯨꯝꯊꯣꯡꯒꯤ 500, 1000, 5000, 10,000 ꯐꯥꯎꯕ ꯌꯦꯟꯕ ꯌꯥꯎꯏ꯫ ꯑꯗꯨꯅ ꯍꯥꯏꯔꯤꯕ ꯚꯣꯠ ꯑꯗꯨꯗꯗꯤ ꯑꯋꯥꯕ ꯀꯌꯥ ꯈꯥꯡꯉꯒ ꯅꯨꯃꯤꯠ ꯆꯨꯞꯄ ꯂꯦꯞꯂꯒ ꯑꯣꯏꯔꯁꯨ ꯑꯩꯈꯣꯏ ꯚꯣꯠ ꯊꯥꯊꯕ ꯆꯠꯂꯤ꯫ ꯃꯗꯨꯗꯅ ꯀꯔꯤꯒꯤꯅꯣ ꯑꯩꯈꯣꯏꯅ ꯑꯩꯈꯣꯏꯒꯤ ꯑꯆꯤꯟꯕ ꯃꯇꯝ ꯈꯨꯗꯤꯡꯃꯛ ꯂꯣꯏꯅ ꯀꯥꯏꯊꯣꯛꯑꯒ ꯚꯣꯠ ꯊꯥꯊꯕ ꯆꯠꯄ ꯉꯝꯂꯤꯕ ꯑꯁꯤ? ꯃꯁꯤ ꯑꯩꯈꯣꯏꯗ ꯄꯩꯁꯥ ꯄꯤꯕꯒꯤꯅꯦꯕ꯫ ꯃꯈꯣꯏꯅ ꯑꯩꯈꯣꯏꯗ ꯄꯩꯁꯥ ꯈꯔ ꯄꯤꯈꯤꯕ ꯑꯗꯨꯅ ꯃꯈꯣꯏꯒꯤꯗꯃꯛꯇ ꯑꯩꯈꯣꯏ ꯂꯦꯞꯄꯒ ꯚꯣꯠ ꯊꯥꯊꯕ ꯉꯝꯃꯦꯕ꯫ ꯑꯗꯣ ꯑꯥꯝ ꯇꯣꯔ ꯄꯔ ꯄꯥꯔꯂꯤꯌꯥꯃꯦꯟꯒꯤ ꯚꯣꯠ ꯑꯁꯤꯗꯗꯤ ꯃꯤꯄꯨꯝ ꯈꯨꯗꯤꯡꯃꯛꯇ ꯌꯨꯝꯊꯣꯡꯗ ꯄꯩꯁꯥꯗꯤ ꯌꯦꯟꯗꯦ꯫ ꯑꯗꯨꯒ ꯄꯩꯁꯥ ꯌꯦꯟꯗꯦ ꯍꯥꯏꯗꯨꯅ ꯑꯩꯈꯣꯏꯅ ꯚꯣꯠ ꯑꯁꯤꯕꯨ ꯌꯥꯝꯅ ꯂꯥꯏꯅ ꯂꯧꯔꯒ ꯀꯔꯤꯁꯨ ꯂꯩꯇꯦ ꯍꯥꯏꯅ ꯈꯜꯂꯒ ꯚꯣꯠ ꯊꯥꯊꯗꯕꯅ ꯀꯣꯡꯒꯥꯏ ꯑꯃ ꯌꯥꯎꯋꯦꯕ꯫ ꯑꯩꯈꯣꯏꯅ ꯉꯁꯤ ꯚꯣꯠ ꯊꯥꯊꯍꯧꯗꯕꯗꯨꯅ ꯃꯔꯝ ꯑꯣꯏꯔꯒ ꯑꯩꯒꯤ ꯄꯥꯝꯗꯕ ꯃꯤ ꯑꯃ ꯑꯩꯒꯤ ꯏꯊꯛꯇ ꯁꯥꯁꯟ ꯇꯧꯔꯛꯀꯗꯧꯔꯤꯕꯅꯦꯕ꯫ ꯑꯦꯛ ꯑꯦꯛ ꯚꯣꯠ ꯑꯃꯃꯝꯁꯤꯅ ꯃꯁꯤꯡ ꯊꯤꯔꯒ ꯄꯨꯟꯁꯤꯜꯂꯒꯅꯦꯕ ꯃꯤ ꯑꯗꯨ ꯈꯜꯂꯛꯀꯗꯧꯔꯤꯁꯦ꯫ ꯑꯗꯨꯅ ꯑꯩꯈꯣꯏꯅ ꯁꯤꯗꯒꯤ ꯈꯜꯂꯒ ꯊꯥꯈꯤꯗꯧꯔꯤꯕ MP ꯑꯗꯣ ꯌꯥꯝꯅ ꯃꯇꯤꯛ ꯃꯒꯨꯟ ꯂꯩꯕ, ꯃꯔꯝ ꯆꯥꯕ ꯑꯃꯗꯤ ꯏꯟꯗꯤꯌꯥ ꯑꯁꯤꯕꯨ ꯃꯈꯥ ꯇꯥꯅ ꯆꯥꯎꯈꯠꯄꯒꯤ ꯂꯝꯕꯤꯗ ꯄꯨꯔꯛꯄ ꯉꯝꯕ ꯄꯥꯔꯇꯤꯗꯒꯤ ꯂꯦꯞꯄꯛꯏꯕ ꯃꯤ ꯑꯗꯣ ꯑꯗꯨ ꯈꯜꯂꯒ ꯑꯩꯈꯣꯏ ꯚꯣꯠ ꯄꯤꯁꯦꯕ꯫ ꯑꯩꯒꯤ ꯃꯔꯤ ꯃꯇꯥꯅꯤ ꯃꯥꯁꯤ, ꯅꯠꯇ꯭ꯔꯒ ꯑꯩꯒꯤ ꯏꯆꯤꯜ ꯏꯅꯥꯎꯅꯤ, ꯑꯩꯒꯤ ꯃꯔꯨꯞ ꯃꯄꯥꯡꯅꯤ ꯍꯥꯏꯔꯒ ꯑꯗꯨ ꯈꯛꯇꯪ ꯌꯦꯡꯂꯒ ꯚꯣꯠ ꯄꯤꯕ ꯇꯥꯔꯕꯗꯤ ꯑꯩꯈꯣꯏꯒꯤ ꯑꯔꯥꯟꯕ ꯑꯣꯏꯒꯅꯦꯕ꯫ ꯃꯔꯝꯗꯤ ꯑꯩꯒꯤ ꯃꯔꯨꯞ ꯃꯄꯥꯡꯗꯨꯗ ꯑꯩꯅ ꯚꯣꯠ ꯄꯤꯈꯤꯗꯕ ꯇꯥꯔꯒꯗꯤ ꯃꯥ ꯈꯛꯀꯤ ꯑꯃꯥꯡꯕ ꯑꯣꯏꯒꯅꯦꯕ꯫ ꯑꯗꯨꯒ ꯑꯩꯅ ꯑꯩꯒꯤ ꯃꯔꯨꯞ ꯃꯄꯥꯡ ꯅꯠꯇ꯭ꯔꯒ ꯑꯩꯒꯤ ꯃꯔꯤ ꯃꯇꯥ ꯅꯠꯇ꯭ꯔꯒ ꯑꯩꯒꯤ ꯏꯃꯥꯟꯅꯕ ꯅꯠꯇ꯭ꯔꯒ ꯑꯩꯒꯤ ꯏꯆꯤꯜ ꯏꯅꯥꯎꯗꯒꯤ ꯀꯅꯥꯒꯨꯝꯕ ꯃꯤ ꯑꯃ ꯑꯇꯣꯞꯄ ꯄꯥꯔꯇꯤ, ꯍꯥꯏꯕꯗꯤ ꯏꯟꯗꯤꯌꯥꯕꯨ ꯆꯥꯎꯈꯠꯄꯒꯤ ꯂꯝꯕꯤꯗ ꯄꯨꯕ ꯉꯝꯃꯣꯏꯗꯕ ꯑꯃꯗꯤ ꯃꯨꯁꯜꯃꯥꯟꯁꯤꯡꯕ ꯌꯦꯡꯊꯤꯅ ꯌꯦꯛꯅꯅ ꯇꯧꯔꯤꯕ ꯑꯗꯨꯒꯨꯝꯕ ꯄꯥꯔꯇꯤ ꯑꯃꯗ ꯌꯥꯎꯔꯒ ꯃꯥꯅ ꯚꯣꯠ ꯂꯦꯞꯂꯛꯑꯦ꯫ ꯑꯗꯨꯗ ꯑꯩꯅ ꯈꯜꯂꯒ ꯑꯩꯒꯤ ꯃꯔꯤ ꯃꯇꯥꯅꯤ ꯅꯠꯇ꯭ꯔꯒ ꯏꯃꯥꯟꯅꯕꯅꯤ, ꯃꯉꯣꯟꯗ ꯄꯤꯗ꯭ꯔꯗꯤ ꯅꯨꯡꯉꯥꯏꯈꯤꯔꯔꯣꯏꯅ ꯑꯩꯅ ꯃꯉꯣꯟꯗ ꯄꯤꯕ ꯇꯥꯔꯒꯗꯤ ꯑꯩꯒꯤ ꯏꯔꯥꯟ ꯑꯣꯏꯒꯅꯦꯕ꯫ ꯃꯔꯝꯗꯤ ꯃꯥ ꯀꯥꯍꯧꯗꯕꯗꯨꯗꯤ ꯃꯥ ꯈꯛꯀꯤ ꯑꯃꯥꯡꯕ ꯑꯣꯏꯍꯧꯒꯅꯤ, ꯑꯗꯨꯒ ꯃꯥ ꯀꯥꯈꯤꯕ ꯇꯥꯔꯒꯗꯤ ꯃꯍꯥꯛ ꯑꯁꯤ MP ꯑꯃꯅꯤ ꯍꯥꯏꯅ ꯃꯁꯤꯡ ꯊꯤꯕꯗ ꯌꯥꯎꯈ꯭ꯔꯒ ꯃꯈꯣꯏ ꯑꯇꯣꯞꯄ ꯑꯩꯈꯣꯏꯅ ꯄꯥꯝꯗꯕ ꯃꯤꯗꯨꯒꯤ ꯁꯥꯁꯟ ꯄꯥꯏꯔꯛꯀꯅꯦꯕ꯫ ꯅꯤꯡꯊꯧ ꯈꯟꯕꯅꯦꯕ, ꯌꯥꯝꯅ ꯂꯨꯕ ꯄꯣꯠꯁꯛ ꯑꯃꯅꯦꯕ꯫ ꯃꯁꯤꯒꯤ ꯃꯇꯥꯡꯗ ꯑꯩꯈꯣꯏ ꯌꯥꯝꯅ ꯃꯨꯟꯅ ꯈꯟꯊꯔꯒ ꯚꯣꯠ ꯑꯁꯤ ꯇꯧꯅꯤꯡꯉꯥꯏꯒꯤ ꯍꯣꯠꯅꯁꯤ, ꯏꯟꯁꯥꯜꯂꯥ꯫ ꯉꯁꯤ ꯏꯟꯗꯤꯌꯥꯗ ꯑꯩꯈꯣꯏꯗ ꯏꯁꯥꯒꯤ ꯑꯄꯥꯝꯕ ꯃꯑꯣꯡꯗ ꯚꯣꯠ ꯇꯧꯔꯒ ꯏꯁꯥꯅ ꯑꯄꯥꯝꯕ ꯄ꯭ꯔꯥꯏꯝ ꯃꯤꯅꯤꯁꯇꯔ ꯈꯟꯕꯒꯤ ꯇꯥꯟꯖꯥ ꯑꯃ ꯑꯩꯈꯣꯏꯗ ꯂꯩꯔꯤꯕ ꯑꯁꯦ, ꯃꯁꯤ ꯑꯩꯈꯣꯏꯒꯤꯗꯃꯛꯇ ꯈ꯭ꯋꯥꯏꯗꯒꯤ ꯂꯥꯏꯕꯛ ꯐꯕꯅꯤ꯫ ꯀꯔꯤꯒꯨꯝꯕ ꯀꯟꯇ꯭ꯔꯤ ꯈꯔꯗꯗꯤ ꯍꯧꯖꯤꯛ ꯚꯣꯠ ꯇꯧꯕ ꯑꯁꯤ ꯁ꯭ꯔꯤꯐ ꯃꯃꯤꯡ ꯈꯛꯀꯤ ꯚꯣꯠ ꯇꯧꯔꯒ ꯃꯈꯣꯏꯒꯤ ꯑꯄꯥꯝꯕ ꯃꯑꯣꯡꯗ ꯚꯣꯠ ꯊꯥꯊꯕ ꯌꯥꯗꯕ, ꯁꯔꯀꯥꯔꯅ ꯈꯜꯂꯒ ꯊꯝꯃꯤꯕ ꯃꯤ ꯑꯗꯨꯗ ꯈꯛꯇ ꯚꯣꯠ ꯊꯥꯊꯒꯗꯕ, ꯏꯁꯥꯒꯤ ꯑꯄꯥꯝꯕ ꯑꯩꯈꯣꯏꯅ ꯊꯥꯒꯠꯄ ꯉꯝꯗꯕ, ꯑꯗꯨꯒꯨꯝꯕ ꯗꯦꯃꯣꯀ꯭ꯔꯦꯁꯤ ꯈꯇꯝ ꯑꯣꯏꯈ꯭ꯔꯕ ꯁ꯭ꯇꯦꯠ ꯀꯌꯥꯁꯨ, ꯀꯟꯇ꯭ꯔꯤ ꯀꯌꯥꯁꯨ ꯂꯩꯔꯤꯕꯅꯤ꯫ ꯑꯗꯨꯅ ꯑꯩꯈꯣꯏꯒꯤ ꯀꯟꯇ꯭ꯔꯤ ꯑꯁꯤ ꯃꯗꯨꯒꯤ ꯃꯅꯨꯡꯗ ꯍꯧꯖꯤꯛ ꯆꯟꯗꯦ꯫ ꯏꯁꯥꯒꯤ ꯑꯄꯥꯝꯕ ꯈꯟꯕꯒꯤ ꯁꯛꯇꯤ ꯄꯤꯔꯤ ꯑꯩꯈꯣꯏꯗ꯫ ꯃꯁꯤꯒꯤ ꯁꯛꯇꯤ ꯑꯁꯦ ꯑꯩꯈꯣꯏꯅ ꯑꯁꯨꯃꯛ ꯇꯟꯕꯗꯒꯤ ꯐ꯭ꯔꯤꯗ ꯁꯨꯝ ꯃꯥꯡꯍꯜꯂꯕ, ꯍꯥꯏꯕꯗꯤ ꯑꯩꯈꯣꯏꯅ ꯄꯩꯁꯥ ꯄꯤ ꯄꯤꯗꯦ ꯍꯥꯏꯕꯗꯒꯤ ꯚꯣꯠ ꯊꯥꯊꯗꯕꯤꯗ ꯂꯩꯊꯣꯛꯄ ꯇꯥꯔꯕꯗꯤ, ꯇꯞꯅ ꯇꯞꯅ ꯚꯣꯠ ꯊꯥꯊꯕ ꯉꯝꯕ ꯃꯤꯑꯣꯏꯁꯤꯡ, ꯄꯩꯁꯥ ꯄꯤꯕ ꯄꯤꯗꯕ ꯌꯦꯡꯗꯅ ꯚꯣꯠ ꯊꯥꯊꯔꯤꯕ ꯃꯤꯑꯣꯏꯁꯤꯡ ꯑꯗꯨꯅ ꯃꯁꯥꯒꯤ ꯑꯄꯥꯝ ꯑꯄꯥꯝꯕ ꯈꯟꯈ꯭ꯔꯒ, ꯃꯃꯩꯊꯪꯗ ꯑꯗꯨꯒꯨꯝꯕ ꯀꯟꯇ꯭ꯔꯤ ꯑꯃ ꯑꯣꯏꯔꯛꯀꯗ꯭ꯔꯥ ꯍꯥꯏꯕꯒꯤ ꯑꯀꯤꯕꯁꯨ ꯂꯩ꯫ ꯀꯦ ꯚꯣꯠ ꯊꯥꯊꯔꯁꯨ ꯚꯣꯠꯇꯨꯒꯤ ꯃꯇꯤꯛ ꯃꯒꯨꯟ ꯂꯩꯍꯟꯗꯕ, ꯃꯁꯥꯒꯤ ꯑꯄꯥꯝꯕ, ꯍꯥꯏꯕꯗꯤ ꯍꯥꯟꯅꯗꯒꯤ ꯈꯜꯂꯒ ꯂꯩꯔꯤꯕ ꯑꯗꯨꯒꯤ ꯑꯇꯣꯞꯄꯗ ꯚꯣꯠ ꯄꯤꯕ ꯌꯥꯗꯕ ꯑꯗꯨꯒꯨꯝꯕ ꯀꯟꯇ꯭ꯔꯤ ꯑꯃ꯫ ꯖꯦꯁꯦ ꯈꯨꯗꯝ ꯑꯣꯏꯅ ꯍꯥꯏꯔꯕꯀꯥꯟꯗ, ꯍꯧꯖꯤꯛ ꯂꯩꯔꯤꯕ ꯔꯁꯤꯌꯥ, ꯅꯣꯔꯠ ꯀꯣꯔꯤꯌꯥ ꯍꯥꯏꯔꯤꯕ ꯂꯝꯁꯤꯡ ꯑꯁꯤꯗ ꯚꯣꯠꯇꯤ ꯇꯧꯏ, ꯑꯗꯨꯕꯨ ꯍꯥꯟꯅꯗꯒꯤ ꯅꯤꯡꯊꯧ ꯄꯥꯏꯔꯒ ꯂꯩꯔꯤꯕ ꯃꯤ ꯑꯗꯨꯒꯤ ꯈꯤꯂꯥꯐꯇ ꯀꯅꯥꯒꯨꯝꯕ ꯃꯤ ꯑꯃꯅ ꯚꯣꯠ ꯄꯤꯕ ꯉꯝꯗꯦꯕ꯫ ꯏꯟꯗꯤꯌꯥꯗ ꯑꯗꯨꯃꯛꯇꯤ ꯑꯣꯏꯗ꯭ꯔꯤ꯫ ꯑꯩꯈꯣꯏ ꯈꯨꯗꯤꯡꯃꯛꯇ ꯍꯧꯖꯤꯛ ꯑꯥꯖꯥꯗꯤ ꯑꯣꯏꯔꯤ꯫ ꯑꯥꯖꯥꯗꯤ ꯑꯣꯏꯔꯤꯉꯩꯒꯤ ꯃꯅꯨꯡꯁꯤꯗ ꯑꯩꯈꯣꯏꯅ ꯑꯩꯈꯣꯏꯒꯤ ꯑꯄꯥꯝꯕ, ꯍꯥꯏꯕꯗꯤ ꯑꯩꯈꯣꯏꯕꯨ ꯑꯥꯒꯦꯗ ꯆꯥꯎꯈꯠꯄꯒꯤ ꯂꯝꯕꯤꯗ ꯄꯨꯔꯛꯄ ꯉꯝꯒꯗꯕ ꯃꯤ ꯑꯗꯨ ꯈꯜꯂ ꯈꯜꯂꯒ ꯑꯩꯈꯣꯏꯅ ꯊꯥꯒꯠꯍꯧꯕ ꯇꯥꯔꯕꯗꯤ, ꯍꯥꯏꯔꯤꯕ ꯏꯟꯗꯤꯌꯥ ꯑꯁꯤ ꯑꯗꯨꯒꯨꯝꯕ ꯃꯃꯤꯡ ꯈꯛꯀꯤ ꯚꯣꯠ ꯇꯧꯔꯤꯕ ꯀꯟꯇ꯭ꯔꯤꯁꯤꯡ ꯑꯗꯨꯗꯒꯤ ꯂꯥꯞꯅ ꯂꯩꯒꯅꯤ꯫ ꯅꯠꯇꯕ ꯇꯥꯔꯕꯗꯤ ꯁꯨꯝ ꯇꯞꯅ ꯇꯞꯅ ꯏꯟꯗꯤꯌꯥ ꯑꯁꯤꯁꯨ ꯑꯗꯨꯒꯨꯝꯕ ꯀꯟꯇ꯭ꯔꯤꯁꯤꯡꯗꯨꯒꯤ ꯃꯅꯨꯡꯗ ꯆꯟꯈꯤꯕ ꯇꯥꯔꯕꯗꯤ, ꯑꯩꯈꯣꯏꯅ ꯚꯣꯠ ꯊꯥꯊꯔꯕꯁꯨ ꯑꯩꯈꯣꯏꯒꯤ ꯑꯄꯥꯝꯕ ꯀꯔꯤꯁꯨ ꯉꯝꯃꯔꯣꯏꯗꯕ, ꯗꯦꯃꯣꯀ꯭ꯔꯦꯁꯤ ꯈꯇꯝ ꯇꯧꯈꯤꯒꯗꯕ ꯑꯗꯨꯒꯨꯝꯕ ꯃꯤꯑꯣꯏꯁꯤꯡꯅ ꯄꯥꯏꯁꯤꯜꯂꯛꯄ ꯇꯥꯔꯕꯗꯤ, ꯃꯗꯨꯒꯤ ꯃꯇꯝꯗꯨꯗ ꯑꯩꯈꯣꯏꯅ ꯍꯥꯏ ꯍꯥꯏ ꯇꯧꯔꯒ ꯑꯩꯈꯣꯏ ꯈꯛꯇ ꯋꯥꯒꯅꯤ, ꯀꯔꯤꯁꯨ ꯃꯇꯝꯗꯨꯗ ꯀꯥꯟꯅꯕ ꯂꯩꯔꯛꯂꯣꯏ꯫ ꯍꯧꯖꯤꯛ ꯑꯩꯈꯣꯏꯗ ꯁꯛꯇꯤ ꯄꯤꯔꯤꯕ, ꯑꯩꯈꯣꯏꯒꯤ ꯃꯃꯤꯜ ꯂꯩꯔꯕ, ꯁꯛꯇꯤ ꯂꯩꯔꯤꯕ ꯚꯣꯠ ꯑꯁꯤ ꯑꯩꯈꯣꯏ ꯄꯩꯁꯥ ꯈꯔꯗ, ꯂꯨꯄꯥ ꯈꯔꯗ, ꯑꯩꯈꯣꯏꯒꯤ ꯀꯥꯟꯅꯕ ꯈꯔꯈꯛꯀꯤ, ꯑꯩꯒꯤ ꯄꯔꯁꯅꯦꯜ ꯑꯣꯏꯕ ꯀꯥꯟꯅꯕ ꯈꯔ ꯐꯪꯕꯒꯤ ꯑꯩꯅ ꯃꯔꯝ ꯆꯥꯗꯕ ꯄꯥꯔꯇꯤꯗ ꯚꯣꯠ ꯄꯤꯁꯤꯜꯂꯒ, ꯀꯥꯍꯜꯂꯒ ꯃꯈꯣꯏꯕꯨ ꯄꯥꯏꯍꯟꯕ ꯍꯥꯏꯕ ꯑꯁꯦ, ꯃꯁꯤ ꯑꯩꯒꯤ ꯑꯔꯥꯟꯕ ꯊꯕꯛꯅꯤ꯫ ꯕꯜꯀꯤ ꯑꯩꯅ ꯃꯈꯣꯏꯗꯒꯤ ꯂꯧꯔꯤꯕ ꯄꯩꯁꯥ ꯑꯗꯨꯃꯛꯁꯨ ꯑꯩꯒꯤ ꯄꯔꯁꯅꯦꯜ ꯂꯥꯏꯐꯇ, ꯑꯩꯒꯤ ꯄꯨꯟꯁꯤꯗ ꯁꯤꯖꯤꯟꯅꯕ ꯌꯥꯗꯕ ꯍꯔꯥꯝ ꯑꯣꯏꯕ ꯄꯩꯁꯥꯅꯤ꯫ ꯑꯗꯨꯅ ꯄꯩꯁꯥꯒꯤ ꯑꯣꯏꯅ ꯚꯣꯠ ꯇꯧꯔꯣꯏꯁꯤ꯫ ꯏꯟꯗꯤꯌꯥ ꯑꯁꯤꯕꯨ ꯃꯃꯥꯡ ꯊꯪꯅ ꯄꯨꯔꯛꯄ ꯉꯝꯒꯗꯕ ꯃꯤꯑꯣꯏꯁꯤꯡ ꯈꯜꯂꯒ ꯑꯩꯈꯣꯏ ꯚꯣꯠ ꯇꯧꯁꯤ, ꯏꯟꯁꯥꯜꯂꯥ꯫ ꯑꯗꯨꯒ ꯋꯥꯐꯝ ꯑꯃꯅ, ꯑꯩꯈꯣꯏ ꯑꯗꯨꯒꯤ ꯄꯥꯔꯇꯤꯗꯨꯗ ꯚꯣꯠ ꯄꯤꯌꯨ, ꯑꯗꯨꯒꯤ ꯄꯥꯔꯇꯤꯗꯨꯗ ꯚꯣꯠ ꯄꯤꯒꯅꯨ ꯍꯥꯏꯕꯅꯆꯤꯡꯕ ꯈꯨꯂꯥꯁꯥ ꯑꯣꯏꯅ ꯍꯥꯏꯕꯒꯤ ꯀꯔꯤꯁꯨ ꯃꯊꯧ ꯇꯥꯗꯦ꯫ ꯑꯩꯈꯣꯏ ꯏꯁꯥ ꯏꯁꯥꯅ ꯂꯣꯏꯅꯃꯛ ꯌꯥꯝꯅ ꯃꯨꯟꯅ ꯈꯟꯊꯔꯒ, ꯑꯩꯒꯤ ꯃꯔꯤ ꯃꯇꯥ ꯐꯥꯎꯕ ꯌꯦꯡꯒꯅꯨ꯫ ꯍꯧꯖꯤꯛꯇꯤ ꯂꯩꯔꯤꯕ ꯄꯥꯔꯇꯤꯁꯤꯡ ꯑꯁꯤꯒꯤ ꯃꯅꯨꯡꯗꯒꯤ ꯈ꯭ꯋꯥꯏꯗꯒꯤ ꯃꯔꯨ ꯑꯣꯏꯅ ꯏꯟꯗꯤꯌꯥꯕꯨ ꯃꯥꯡꯖꯤꯟ ꯊꯥꯅ ꯄꯨꯔꯛꯄ ꯉꯝꯒꯗꯕ ꯑꯃꯗꯤ ꯑꯩꯈꯣꯏꯗ ꯄꯔꯁꯅꯦꯜ ꯑꯣꯏꯅ ꯑꯦꯇꯦꯛ ꯇꯧꯔꯛꯑꯣꯏꯗꯕ ꯄꯥꯔꯇꯤ ꯑꯗꯣ ꯑꯗꯨ ꯈꯜꯂꯒ ꯑꯩꯈꯣꯏ ꯚꯣꯠ ꯄꯤꯁꯤ꯫ ꯃꯤꯒꯤ ꯁꯛꯁꯤꯌꯠ ꯌꯦꯡꯉꯒ ꯂꯦꯞꯄꯤꯕ ꯃꯤꯁꯤ ꯀꯅꯥꯅꯣ ꯍꯥꯏꯕ ꯑꯗꯨꯈꯛ ꯌꯦꯡꯂꯒ, ꯑꯩꯒꯤ ꯏꯃꯥꯟꯅꯕꯅꯤ, ꯃꯔꯤ ꯃꯇꯥꯅꯤ ꯍꯥꯏꯕꯁꯤꯈꯛ ꯌꯦꯡꯂꯒ ꯑꯩꯈꯣꯏꯅ ꯚꯣꯠ ꯇꯧꯕ ꯇꯥꯔꯕꯗꯤ, ꯃꯗꯨꯅ ꯇꯨꯡꯒꯤ ꯄꯨꯟꯁꯤꯗ ꯑꯃꯥꯡꯕ ꯀꯌꯥ ꯑꯣꯏꯔꯛꯈꯤꯕꯁꯨ ꯌꯥꯏ꯫ ꯑꯗꯨꯅ ꯑꯩꯈꯣꯏ ꯄꯥꯔꯇꯤꯗ, ꯀꯔꯝꯕ ꯄꯥꯔꯇꯤꯗ ꯄꯤꯔꯒ ꯄ꯭ꯔꯥꯏꯝ ꯃꯤꯅꯤꯁꯇꯔ ꯑꯁꯤ ꯄꯥꯏꯔꯛꯄ ꯉꯝꯒꯅꯤ, ꯅꯠꯇ꯭ꯔꯒꯅ ꯀꯔꯝꯕ ꯄꯥꯔꯇꯤꯗ ꯄꯤꯔꯒꯅ ꯑꯩꯈꯣꯏꯗ ꯀꯣꯟꯅ ꯑꯋꯥꯕ ꯑꯣꯏꯔꯛꯀꯅꯤ ꯍꯥꯏꯕꯅꯆꯤꯡꯕ ꯑꯗꯣ ꯌꯥꯝꯅ ꯃꯨꯟꯅ ꯈꯟꯊꯔꯒ, ꯍꯔ ꯑꯦꯛ ꯃꯤꯄꯨꯝ ꯈꯨꯗꯤꯡꯃꯛ, ꯚꯣꯇꯔ ꯆꯜꯂꯤꯕ ꯃꯤꯄꯨꯝ ꯈꯨꯗꯤꯡꯃꯛ ꯚꯣꯠ ꯊꯥꯊꯐꯝꯗ ꯌꯧꯔꯒ ꯑꯩꯈꯣꯏ ꯃꯃꯜ ꯂꯩꯔꯕ ꯚꯣꯠ ꯑꯁꯤ ꯄꯤꯁꯤ, ꯏꯟꯁꯥ ꯑꯜꯂꯥꯍ꯫ ꯑꯜꯂꯥꯍ ꯇꯥꯂꯥꯅ ꯑꯩꯈꯣꯏ ꯈꯨꯗꯤꯡꯃꯛ ꯄꯥꯡꯒꯜ ꯊꯧꯅꯥ ꯄꯤꯅꯕꯤꯕ ꯑꯣꯏꯁꯅꯨ, ꯑꯃꯗꯤ ꯃꯨꯁꯜꯃꯥꯟꯁꯤꯡꯗ ꯑꯃꯗꯤ ꯏꯟꯗꯤꯌꯥ ꯃꯁꯥ ꯄꯨꯝꯅꯃꯛ ꯑꯁꯤꯕꯨ ꯆꯥꯎꯈꯠꯄꯒꯤ ꯂꯝꯕꯤꯗ ꯄꯨꯔꯛꯄ ꯉꯝꯒꯗꯕ ꯃꯤꯑꯣꯏ ꯑꯗꯨꯗꯣ ꯑꯜꯂꯥꯍꯅ ꯑꯩꯈꯣꯏꯒꯤ ꯃꯥꯡꯗ ꯅꯤꯡꯊꯧ ꯑꯣꯏꯅ ꯄꯥꯏꯍꯟꯕꯤꯔꯛꯄ ꯑꯣꯏꯁꯅꯨ꯫ ꯑꯥꯃꯤꯟ꯫